ꯉꯁꯤ ꯑꯌꯨꯛ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡꯗꯒꯤ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯈꯣꯝꯒꯠꯆꯔꯒ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯁꯤꯌꯔ ꯇꯧꯖꯩ꯫ ꯑꯍꯥꯟꯕꯃꯛꯇꯗ ꯃꯌꯥꯝ ꯏ-ꯄꯥꯎꯁꯤꯡꯁꯤ ꯁꯤꯌꯔ ꯇꯧꯖꯗ꯭ꯔꯤꯉꯩꯒꯤ ꯃꯥꯡꯑꯣꯏꯅꯅ ꯍꯧꯖꯤꯛ ꯍꯧꯖꯤꯛ ꯀꯣꯚꯤꯗ-19 ꯑꯁꯤꯅ ꯂꯩꯕꯥꯛ ꯑꯁꯤꯗ ꯑꯗꯨꯛꯀꯤ ꯃꯇꯤꯛ ꯁꯥꯊꯤꯅ ꯁꯣꯛꯍꯟꯕꯁꯤꯅ ꯃꯔꯝ ꯑꯣꯏꯔꯀꯥꯟꯗ ꯃꯌꯥꯝꯗ ꯉꯁꯤ ꯐꯣꯡꯈꯤꯕ ꯆꯦꯐꯣꯡ ꯑꯃꯗꯒꯤ ꯑꯈꯟꯅꯕ ꯀꯟꯇꯦꯟ ꯑꯃ ꯂꯧꯈꯠꯆꯔꯀꯥꯟꯗ, ꯍꯥꯏꯗꯤ ꯍꯦꯜꯊ ꯇꯤꯞꯁ, ꯂꯧꯁꯤꯡꯒꯤ ꯄꯨꯀꯩꯒꯤ ꯑꯣꯏꯕ ꯌꯥꯕ, ꯃꯌꯥꯝꯅ ꯈꯪꯖꯤꯟꯕꯗ ꯍꯦꯟꯅ ꯀꯥꯟꯅꯒꯗꯕ ꯀꯟꯇꯦꯟ ꯑꯃꯈꯛ ꯍꯥꯟꯅ ꯃꯌꯥꯝꯅ ꯊꯝꯖꯔꯝꯒꯦ꯫ ꯍꯥꯏꯕꯗꯤ ꯃꯌꯥꯝ, ꯑꯍꯥꯟꯕ ꯑꯩꯈꯣꯏꯅ ꯊꯦꯡꯅꯈꯤꯕ, ꯐꯥꯔꯁ ꯋꯦꯕꯇ ꯊꯦꯡꯅꯈꯤꯕ ꯑꯃꯁꯨꯡ ꯁꯦꯀꯦꯟ ꯋꯦꯕꯇ ꯊꯦꯡꯅꯔꯤꯕ ꯃꯥꯒꯤ ꯁꯤꯝꯇꯝꯁ ꯍꯥꯏꯇꯥꯔꯦ ꯃꯌꯥꯝ, ꯎꯠꯊꯣꯔꯛꯄꯒꯤ ꯃꯥꯒꯤ ꯃꯑꯣꯡ ꯃꯇꯧꯁꯤꯡꯁꯤ, ꯂꯥꯏꯑꯣꯡꯁꯤꯡꯁꯤ ꯈꯦꯠꯅꯕ ꯑꯗꯨꯛꯀꯤ ꯃꯇꯤꯛ ꯆꯥꯎꯅ ꯑꯃ ꯂꯥꯛꯄ ꯑꯃ ꯃꯌꯥꯝ, ꯒꯦꯞꯁ ꯑꯃ ꯂꯩꯔꯤ꯫ ꯁꯤꯒꯤ ꯒꯦꯞꯁꯤꯒꯤ ꯃꯇꯥꯡꯁꯤꯗ ꯑꯈꯟꯅꯅ ꯈꯣꯝꯒꯠꯆꯔꯀꯥꯟꯗ ꯃꯌꯥꯝꯅ ꯁꯤꯌꯔ ꯇꯧꯖꯒꯦ꯫ ꯃꯌꯥꯝ ꯂꯣꯏꯐꯥꯎ ꯇꯥꯃꯤꯟꯅꯁꯤ꯫ ꯀꯣꯚꯤꯗ-19 ꯚꯥꯏꯔꯁꯀꯤ ꯂꯥꯏꯑꯣꯡꯁꯤꯡ ꯎꯠꯂꯛꯄꯒꯤ ꯃꯑꯣꯡꯗ ꯑꯍꯥꯟꯕ ꯋꯦꯕꯀ ꯑꯅꯤꯁꯨꯕ ꯋꯦꯕꯀ ꯀꯔꯤꯗ ꯈꯦꯠꯅꯕꯒꯦ ꯍꯥꯏꯕꯁꯤꯒꯤ ꯃꯇꯥꯡ ꯃꯌꯥꯝꯗ ꯁꯤꯌꯔ ꯇꯧꯖꯒꯦ꯫ ꯃꯌꯥꯝ ꯂꯣꯏꯐꯥꯎ ꯇꯥꯃꯤꯟꯅꯁꯤ꯫ ꯏꯟꯗꯤꯌꯥꯗ ꯀꯣꯚꯤꯗ-19 ꯚꯥꯏꯔꯁꯀꯤ ꯆꯩꯊꯦꯡ ꯄꯤꯕꯒꯤ ꯃꯑꯣꯡ ꯑꯁꯤ ꯃꯃꯥꯡꯒꯤ ꯆꯍꯤꯒ ꯍꯟꯗꯛꯀꯤ ꯆꯍꯤꯒ ꯌꯥꯝꯅ ꯆꯥꯎꯅ ꯈꯦꯠꯅꯕ ꯑꯃ ꯂꯩꯔꯤ꯫ ꯂꯥꯏꯅꯥ ꯑꯁꯤ ꯑꯅꯧꯕ ꯑꯃ ꯑꯣꯏꯕꯒ ꯂꯣꯏꯅꯅ ꯑꯩꯈꯣꯏꯒꯤ ꯃꯤꯆꯪꯗ ꯚꯦꯛꯁꯤꯟꯁꯤꯡ ꯂꯩꯔꯒꯁꯨ ꯃꯤꯑꯣꯏ ꯂꯥꯈ ꯀꯌꯥ ꯂꯥꯏꯅꯥ ꯑꯁꯤꯅ ꯅꯥꯔꯤ ꯑꯃꯗꯤ ꯃꯁꯤꯒꯤ ꯇꯝꯊꯤꯔꯕ ꯆꯩꯊꯦꯡ ꯐꯪꯕ ꯂꯦꯞꯇ꯭ꯔꯤ꯫ ꯃ꯭ꯌꯨꯇꯦꯟ ꯁ꯭ꯇ꯭ꯔꯦꯟꯁꯤꯡꯒꯤ ꯏꯟꯐꯦꯛꯇꯤꯕꯤꯇꯤ ꯋꯥꯡꯕꯅꯔꯥ ꯅꯠꯇ꯭ꯔꯒꯅ ꯀꯣꯚꯤꯗ ꯑꯦꯄ꯭ꯔꯣꯄ꯭ꯔꯤꯌꯦꯠ ꯕꯤꯍꯦꯕꯤꯌꯔ ꯋꯥꯠꯄꯅꯔꯥ, ꯂꯥꯏꯅꯥ ꯂꯥꯏꯆꯠ ꯑꯁꯤꯒꯤ ꯑꯍꯥꯟꯕ ꯋꯦꯕꯇꯒꯤꯗꯤ ꯑꯅꯤꯁꯨꯕ ꯋꯦꯕ ꯑꯁꯤꯅ ꯂꯧꯅꯒꯟꯕꯒꯤ ꯆꯥꯡ ꯌꯥꯝꯅ ꯍꯦꯜꯂꯦ꯫ ꯑꯃꯁꯨꯡ ꯂꯥꯏꯅꯥ ꯑꯁꯤꯒꯤ ꯂꯥꯏꯑꯣꯡꯁꯤꯡ ꯑꯃꯗꯤ ꯑꯅꯥꯕ ꯍꯦꯟꯖꯤꯜꯂꯛꯄꯒꯤ ꯃꯑꯣꯡ ꯃꯇꯧꯁꯤꯡꯗꯁꯨ ꯑꯍꯣꯡꯕ ꯑꯃ ꯂꯩꯔꯦ꯫ ꯃ꯭ꯌꯨꯇꯦꯟ ꯀꯣꯚꯤꯗ ꯁ꯭ꯇ꯭ꯔꯦꯟꯁꯤꯡ ꯑꯃꯗꯤ ꯍꯟꯗꯛꯇ ꯚꯦꯔꯤꯌꯦꯟꯠ ꯑꯣꯐ ꯀꯟꯁꯔꯟ ꯍꯥꯏꯅ ꯗꯤꯀ꯭ꯂꯦꯌꯔ ꯇꯧꯈ꯭ꯔꯕ ꯏꯟꯗꯤꯌꯥꯒꯤ ꯗꯕꯜ ꯃ꯭ꯌꯨꯇꯦꯟ ꯚꯥꯏꯔꯁꯅ ꯏꯟꯗꯤꯌꯥꯒꯤ ꯁ꯭ꯇꯦꯠꯁꯤꯡꯗ ꯀꯦꯁ ꯃꯁꯤꯡ ꯆꯥꯡ ꯋꯥꯡꯅ ꯍꯦꯟꯒꯠꯍꯜꯂꯛꯄꯅꯤ ꯍꯥꯏꯔꯤ꯫ ꯃ꯭ꯌꯨꯇꯦꯟ ꯁ꯭ꯇ꯭ꯔꯦꯟꯁꯤꯡ ꯑꯁꯤ ꯍꯥꯟꯅꯒꯤ ꯑꯣꯔꯤꯖꯤꯅꯦꯜ ꯑꯗꯨꯗꯒꯤ ꯂꯧꯅꯒꯟꯕꯒꯤ ꯆꯥꯡ ꯌꯥꯝꯅ ꯍꯦꯟꯕꯗ ꯅꯠꯇꯅ ꯅꯍꯥ ꯑꯣꯏꯔꯤꯕ ꯑꯃꯗꯤ ꯍꯛꯆꯥꯡ ꯐꯕ ꯃꯤꯑꯣꯏꯁꯤꯡꯗ ꯐꯥꯎꯕ ꯀꯝꯄ꯭ꯂꯤꯀꯦꯁꯟꯁꯤꯡ, ꯑꯥꯔꯂꯤ ꯁ꯭ꯇꯦꯖ ꯁꯦꯚꯦꯔꯤꯇꯤ ꯑꯃꯗꯤ ꯍꯣꯁꯄꯤꯇꯥꯂꯥꯏꯖꯦꯁꯟꯒꯤ ꯔꯤꯁꯛꯁꯨ ꯋꯥꯡꯈꯠꯍꯜꯂꯦ ꯍꯥꯏꯔꯤ꯫ ꯃꯦꯗꯤꯀꯦꯜ ꯑꯦꯛꯁꯄꯔꯠꯁꯤꯡꯒꯤ ꯃꯇꯨꯡ ꯏꯟꯅ ꯍꯧꯖꯤꯛ ꯃꯥꯌꯣꯛꯅꯔꯤꯕ ꯋꯦꯕ ꯑꯁꯤꯗꯗꯤ ꯂꯥꯏꯑꯣꯡꯁꯤꯡ ꯎꯠꯊꯣꯔꯛꯄꯒꯤ ꯃꯑꯣꯡ ꯃꯇꯧꯁꯤꯡꯗꯁꯨ ꯑꯍꯣꯡꯕ ꯑꯃ ꯂꯩꯔꯦ ꯑꯃꯗꯤ ꯅꯨꯡꯅꯥꯡꯅꯤꯡꯉꯥꯏ ꯑꯣꯏꯕ ꯐꯤꯕꯝꯁꯤꯡ ꯂꯩꯔꯦ ꯍꯥꯏꯔꯤ꯫ ꯑꯍꯨꯝꯁꯨꯕ ꯋꯦꯕꯅ ꯏꯟꯗꯤꯌꯥꯗ ꯌꯧꯔꯛꯄꯒꯤ ꯑꯀꯤꯕꯒ ꯂꯣꯏꯅꯅ ꯑꯍꯥꯟꯕ ꯋꯦꯕꯇ ꯊꯦꯡꯅꯈꯤꯕ ꯂꯥꯏꯑꯣꯡꯁꯤꯡꯗꯒꯤ ꯈꯦꯠꯅꯕ ꯂꯩꯍꯜꯂꯤꯕ ꯑꯅꯤꯁꯨꯕ ꯋꯦꯕꯀꯤ ꯈ꯭ꯋꯥꯏꯗꯒꯤ ꯍꯦꯟꯅ ꯃꯌꯦꯛ ꯁꯦꯡꯕ ꯁꯤꯝꯇꯣꯝꯁꯤꯡ ꯃꯈꯥꯗ ꯄꯤꯔꯤ꯫ ꯃꯌꯥꯝ ꯃꯨꯟꯅ ꯇꯥꯃꯤꯟꯅꯁꯤ꯫ ꯀꯔꯝ ꯀꯔꯝꯕ ꯑꯅꯧꯕ ꯁꯤꯝꯇꯣꯝꯁꯤꯡ ꯌꯥꯎꯕꯅꯣ ꯍꯥꯏꯕꯗꯨ ꯃꯌꯥꯝ ꯃꯌꯦꯛ ꯁꯦꯡꯅ ꯈꯪꯃꯤꯟꯅꯁꯤ꯫ ꯅꯥꯕ ꯐꯒꯠꯂꯛꯄ ꯃꯇꯝꯗ ꯂꯪꯁ ꯅꯥꯕꯒꯤ ꯆꯥꯡ ꯋꯥꯡꯕ꯫ ꯃꯦꯗꯤꯀꯦꯜ ꯔꯤꯄꯣꯔꯠꯁꯤꯡꯅ ꯇꯥꯛꯏ ꯃꯗꯨꯗꯤ ꯃ꯭ꯌꯨꯇꯦꯟ ꯀꯣꯚꯤꯗ-19 ꯚꯥꯏꯔꯁ ꯁ꯭ꯇ꯭ꯔꯦꯟꯅ ꯁꯣꯛꯍꯜꯂꯕ ꯃꯔꯨꯑꯣꯏꯅ ꯅꯍꯥ ꯑꯣꯏꯔꯤꯕ ꯃꯤꯑꯣꯏ ꯀꯥꯡꯂꯨꯞꯁꯤꯡꯒꯤ ꯆꯥꯗ 25 ꯐꯥꯎꯕꯒꯤ ꯆꯥꯡꯗ ꯂꯪꯁ ꯅꯥꯕꯒꯤ ꯆꯥꯡ ꯌꯥꯝꯅ ꯋꯥꯡꯏ꯫ ꯃꯁꯤꯁꯨ ꯍꯣꯁꯄꯤꯇꯥꯂꯥꯏꯖꯦꯁꯟ ꯑꯃꯗꯤ ꯑꯣꯛꯁꯤꯖꯦꯟ ꯁꯄꯣꯔꯠ ꯃꯊꯧ ꯇꯥꯕꯒꯤ ꯆꯥꯡ ꯍꯦꯟꯒꯠꯂꯛꯄꯒꯤ ꯈ꯭ꯋꯥꯏꯗꯒꯤ ꯆꯥꯎꯕ ꯃꯔꯝ ꯑꯃ ꯑꯣꯏꯔꯛꯂꯤ꯫ ꯂꯪꯁ ꯑꯁꯤ ꯀꯣꯚꯤꯗꯅ ꯈ꯭ꯋꯥꯏꯗꯒꯤ ꯍꯦꯟꯅ ꯁꯣꯛꯍꯟꯕ ꯑꯣꯔꯒꯥꯟꯁꯨ ꯑꯣꯏꯕꯒ ꯂꯣꯏꯅꯅ ꯀꯣꯚꯤꯗ ꯅ꯭ꯌꯨꯃꯣꯅꯤꯌꯥ ꯂꯥꯏꯑꯣꯡ ꯎꯠꯊꯣꯔꯛꯄ ꯍꯧꯔꯛꯄ ꯅꯤꯅꯤ ꯅꯠꯇ꯭ꯔꯒꯅ ꯍꯨꯝꯅꯤꯁꯨꯕ ꯅꯨꯃꯤꯠꯇꯒꯤ ꯂꯪꯁ ꯅꯥꯕ ꯍꯦꯟꯖꯤꯜꯂꯛꯄ ꯎꯕ ꯐꯪꯕ ꯑꯃꯁꯨꯡ ꯑꯦꯀ꯭ꯌꯨꯠ ꯔꯦꯁꯄꯤꯔꯦꯇꯔꯤ ꯗꯤꯁꯇ꯭ꯔꯦꯁ ꯁꯤꯟꯗ꯭ꯔꯣꯝ, ARDS ꯑꯃꯗꯤ ꯑꯇꯣꯞꯄ ꯄꯨꯜꯃꯣꯅꯔꯤ ꯀꯝꯄ꯭ꯂꯤꯀꯦꯁꯟ ꯀꯌꯥꯁꯨ ꯌꯥꯎꯅ ꯔꯦꯁꯄꯤꯔꯦꯇꯔꯤ ꯏꯁꯨ ꯀꯌꯥ ꯊꯣꯛꯍꯜꯂꯤ ꯍꯥꯏꯔꯤ꯫ ꯑꯃꯁꯨꯡ ꯑꯀꯟꯕ ꯃꯑꯣꯡꯗ ꯅꯤꯡꯁꯥ ꯍꯣꯟꯕ ꯉꯝꯗꯕ, ꯊꯕꯥꯛ ꯅꯥꯕ, ꯂꯦꯞꯇꯅ ꯂꯣꯛ ꯈꯨꯕ ꯑꯃꯗꯤ ꯅ꯭ꯌꯨꯃꯣꯅꯤꯌꯥꯒꯤ ꯁꯥꯏꯟꯁꯤꯡ ꯍꯥꯏꯔꯤꯕ ꯄꯨꯝꯅꯃꯛ ꯑꯁꯤꯅ ꯂꯪꯁꯀꯤ ꯄ꯭ꯔꯣꯕ꯭ꯂꯦꯝꯁꯤꯡꯒꯤ ꯏꯚꯤꯗꯦꯟꯁ ꯑꯣꯏꯔꯤ꯫ ꯑꯇꯣꯞꯄ ꯑꯃꯅ ꯃꯌꯥꯝ, ꯅꯤꯡꯁꯥ ꯍꯣꯟꯕ ꯉꯝꯗꯕ ꯑꯃꯗꯤ ꯑꯣꯛꯁꯤꯖꯦꯟ ꯂꯦꯚꯦꯜ ꯅꯦꯝꯕ꯫ ꯑꯣꯛꯁꯤꯖꯦꯟ ꯋꯥꯠꯄ ꯍꯥꯏꯕꯁꯤ ꯀꯣꯚꯤꯗ-19ꯒꯤ ꯀꯦꯁꯁꯤꯡꯗ ꯃꯥꯌꯣꯛꯅꯕ ꯌꯥꯕ ꯌꯥꯝꯅ ꯆꯥꯎꯕ ꯀꯝꯄ꯭ꯂꯤꯀꯦꯁꯟ ꯑꯃꯅꯤ, ꯑꯃꯁꯨꯡ ꯑꯣꯕꯖꯥꯔꯚ ꯇꯧꯕꯒꯤ ꯃꯇꯨꯡ ꯏꯟꯅ ꯑꯣꯛꯁꯤꯖꯦꯟ ꯁꯦꯆꯨꯔꯦꯁꯟ ꯂꯦꯚꯦꯜꯗ ꯈꯪꯇꯥ ꯇꯥꯊꯔꯛꯄꯅ ꯃꯔꯝ ꯑꯣꯏꯔꯒ ꯀꯣꯚꯤꯗ-19 ꯄꯦꯁꯦꯟꯠꯁꯤꯡꯗ ꯍꯧꯖꯤꯛ ꯁꯄꯣꯔꯇꯤꯚ ꯑꯣꯛꯁꯤꯖꯦꯟꯒꯤ ꯑꯃꯗꯤ ꯀ꯭ꯔꯤꯇꯤꯀꯦꯜ ꯀꯦꯌꯔ ꯔꯤꯁꯣꯔꯁꯁꯤꯡꯒꯤ ꯗꯤꯃꯥꯟ ꯍꯦꯟꯒꯠꯂꯛꯄꯒꯤ ꯐꯤꯕꯝ ꯑꯃ ꯂꯩꯔꯤ꯫ SpO2 level 92%ꯒꯤ ꯃꯈꯥꯗ ꯂꯩꯕ ꯍꯥꯏꯕꯁꯤ ꯑꯔꯨꯕ ꯐꯤꯕꯝ ꯑꯣꯏꯕꯒ ꯂꯣꯏꯅꯅ ꯑꯦꯃꯥꯔꯖꯦꯟꯁꯤ ꯀꯦꯌꯔ ꯃꯊꯧ ꯇꯥꯔꯦ ꯍꯥꯏꯅ ꯂꯧꯅꯩ꯫ ꯏꯟꯐꯦꯛꯁꯟ ꯇꯧꯕ ꯍꯧꯒꯠꯂꯛꯄ ꯃꯇꯝꯗ ꯅꯤꯡꯁꯥ ꯍꯣꯟꯕ ꯋꯥꯕ, ꯃꯁꯤꯅ ꯄꯦꯁꯦꯟꯠꯁꯤꯡꯕꯨ ꯅꯤꯡꯁꯥ ꯆꯥꯎꯅ ꯆꯥꯎꯅ ꯍꯣꯜꯍꯜꯂꯤ ꯑꯃꯗꯤ ꯑꯣꯛꯁꯤꯖꯦꯟ ꯁꯦꯆꯨꯔꯦꯁꯟ ꯂꯦꯚꯦꯜ ꯍꯟꯊꯍꯜꯂꯤ ꯑꯃꯗꯤ ꯃꯁꯤꯅ ꯃꯔꯝ ꯑꯣꯏꯔꯒ ꯂꯪꯁ ꯗꯦꯃꯦꯖ ꯇꯧꯍꯜꯂꯤ꯫ ꯑꯗꯨꯒ ꯀꯦꯁ ꯈꯔꯗꯗꯤ ꯃꯜꯇꯤꯄꯜ ꯑꯣꯔꯒꯥꯟ ꯐꯦꯂꯔꯁ ꯇꯧꯍꯜꯂꯤ ꯍꯥꯏꯔꯤ꯫ ꯑꯇꯣꯞꯄ ꯑꯃꯅ ꯑꯃꯨꯛ ꯃꯌꯥꯝ, ꯂꯥꯏꯅꯥ ꯑꯁꯤꯒꯤ ꯑꯍꯥꯟꯕ ꯈꯨꯗꯝꯁꯤꯡ ꯑꯁꯤ ꯂꯥꯏꯍꯧ, ꯂꯣꯛ ꯈꯨꯕ ꯈꯛꯇꯪ ꯅꯠꯇꯦ꯫ ꯂꯥꯏꯍꯧ ꯑꯃꯗꯤ ꯂꯣꯛ ꯈꯨꯕ ꯍꯥꯏꯕꯁꯤ ꯂꯥꯏꯅꯥ ꯑꯁꯤꯒꯤ ꯀ꯭ꯂꯥꯁꯤꯛ ꯁꯥꯏꯟꯁꯤꯡꯅꯤ ꯍꯥꯏꯅ ꯂꯧꯅꯩ꯫ ꯑꯗꯨꯃꯥꯏꯅꯃꯛ ꯑꯩꯈꯣꯏꯅ ꯌꯦꯡꯒꯗꯕꯗꯤ ꯍꯥꯏꯔꯤꯕ ꯁꯥꯏꯟꯁꯤꯡ ꯑꯁꯤꯈꯛ ꯑꯣꯏꯗꯕꯁꯨ ꯌꯥꯏ꯫ ꯀꯣꯚꯤꯗ-19 ꯚꯥꯏꯔꯁꯀꯤ ꯃ꯭ꯌꯨꯇꯦꯟ ꯁ꯭ꯇ꯭ꯔꯦꯟꯁꯤꯡ ꯑꯁꯤꯗꯗꯤ ꯍꯛꯆꯥꯡꯗ ꯍꯦꯟꯅ ꯃꯌꯦꯛ ꯁꯦꯡꯅ ꯂꯥꯟꯗꯥꯕ ꯑꯃꯗꯤ ꯂꯥꯏꯑꯣꯡ ꯃꯌꯥꯝ ꯑꯃ ꯄꯨꯂꯞ ꯎꯠꯊꯣꯛꯂꯛꯄ ꯉꯝꯕꯒꯤ ꯄꯥꯡꯒꯜ ꯂꯩ꯫ ꯐꯤꯕꯝ ꯑꯁꯤꯅ ꯄꯦꯁꯦꯟ ꯑꯗꯨꯕꯨ ꯂꯥꯏꯍꯧ ꯑꯃꯗꯤ ꯂꯣꯛ ꯈꯨꯕ ꯇꯧꯔꯛꯀꯗꯕ ꯌꯥꯝꯅ ꯋꯥꯠꯂꯤꯉꯩꯗꯒꯤ ꯁꯣꯛꯍꯟꯕ ꯉꯝꯃꯤ꯫ ꯍꯥꯟꯅꯒ ꯃꯥꯟꯅꯗꯕ ꯑꯅꯤꯁꯨꯕ ꯋꯦꯚꯀꯤ ꯃꯇꯝ ꯑꯁꯤꯗ ꯊꯦꯡꯅꯕ ꯂꯥꯏꯑꯣꯡꯁꯤꯡꯒꯤ ꯃꯅꯨꯡꯗ ꯇꯥꯕ ꯉꯝꯕꯒꯤ ꯄꯥꯡꯒꯜ ꯃꯥꯡꯕ, ꯆꯤꯟ ꯀꯪꯕ, ꯃꯤꯠ ꯉꯥꯡꯕ, ꯐꯨꯔꯤ ꯊꯨꯡꯕ ꯑꯃꯗꯤ ꯀꯟꯖꯪꯇꯤꯚꯥꯏꯇꯤꯁꯅꯆꯤꯡꯕ ꯌꯥꯎꯔꯤ꯫ ꯑꯃꯁꯨꯡ ꯑꯇꯣꯞꯄ ꯑꯃꯅ ꯒꯦꯁꯇ꯭ꯔꯣꯏꯟꯇꯦꯁꯇꯤꯅꯦꯜ ꯇ꯭ꯔꯦꯛ, GI ꯁꯤꯝꯇꯣꯝꯁꯤꯡ꯫ ꯀꯣꯚꯤꯗ-19 ꯀꯦꯁꯁꯤꯡꯒꯤ 40% ꯍꯦꯟꯕꯗꯤ ꯒꯦꯁꯇ꯭ꯔꯣꯏꯟꯇꯦꯁꯇꯤꯅꯦꯜ ꯁꯤꯝꯇꯣꯝꯁꯤꯡ ꯊꯦꯡꯅꯕꯒꯤ ꯔꯤꯄꯣꯔꯠ ꯂꯩ꯫ ꯃꯁꯤ ꯀꯣꯚꯤꯗ ꯏꯟꯐꯦꯛꯁꯟꯒꯤ ꯁꯦꯚꯤꯌꯔ ꯐꯣꯔꯝ ꯑꯃ ꯑꯣꯏꯒꯟꯕꯈꯛ ꯅꯠꯇꯅ, ꯑꯅꯤꯁꯨꯕ ꯋꯦꯚꯀꯤ ꯃꯇꯝ ꯑꯁꯤꯗꯗꯤ ꯃꯁꯤ ꯃ꯭ꯌꯨꯇꯦꯟꯠ ꯚꯥꯏꯔꯁꯅ ꯁꯣꯛꯍꯟꯕꯒꯤ ꯍꯧꯒꯠꯂꯛꯄꯒꯤ ꯈꯨꯗꯝꯁꯨ ꯑꯣꯏꯕ ꯌꯥꯏ꯫ ꯍꯧꯖꯤꯛ ꯍꯧꯖꯤꯛꯀꯤ ꯑꯣꯏꯅ ꯈ꯭ꯋꯥꯏꯗꯒꯤ ꯌꯥꯝꯅ ꯔꯤꯄꯣꯔꯠ ꯇꯧꯔꯛꯄ GI ꯁꯤꯝꯇꯣꯝꯁꯤꯡꯒꯤ ꯃꯅꯨꯡꯗ ꯗꯥꯏꯔꯤꯌꯥ, ꯑꯣꯅꯤꯡꯕ, ꯑꯣꯕ, ꯆꯥꯅꯤꯡ ꯊꯛꯅꯤꯡꯗꯕ, ꯃꯦꯇꯥꯕꯣꯂꯤꯛ ꯏꯝꯕꯦꯂꯦꯟꯁ, ꯆꯥꯕ ꯌꯥꯗꯕ ꯑꯃꯗꯤ ꯃꯔꯝ ꯆꯥꯗꯅ ꯍꯛꯆꯥꯡꯒꯤ ꯑꯔꯨꯝꯕ ꯍꯟꯊꯔꯛꯄꯅꯆꯤꯡꯕ ꯌꯥꯎꯔꯤ꯫ ꯑꯃꯁꯨꯡ ꯒꯦꯁꯇ꯭ꯔꯣꯏꯟꯇꯦꯁꯇꯤꯅꯦꯜ ꯁꯤꯝꯇꯣꯝꯁꯤꯡ ꯑꯁꯤ ꯀꯣꯚꯤꯗꯀ ꯃꯔꯤ ꯂꯩꯅꯕꯒꯤ ꯆꯥꯡ ꯄꯥꯛ ꯁꯟꯅ ꯂꯩꯇꯕꯅ ꯑꯃꯗꯤ ꯁ꯭ꯇꯣꯃꯥꯛ ꯐ꯭ꯂꯨꯒ ꯆꯌꯦꯠꯅꯕ ꯍꯦꯛ ꯍꯦꯛ ꯊꯣꯛꯀꯟꯕꯒꯅ ꯃꯔꯝ ꯑꯣꯏꯔꯒ ꯃꯁꯤ ꯗꯥꯏꯒꯅꯣꯁ ꯇꯧꯕꯗ ꯆꯃꯝꯅꯕ ꯌꯥꯝꯅ ꯊꯣꯛꯍꯟꯕ ꯉꯝꯃꯤ꯫ ꯃꯁꯤꯅ ꯂꯥꯏꯅꯥ ꯂꯥꯏꯆꯠ ꯑꯁꯤꯕꯨ ꯍꯦꯟꯅ ꯁꯟꯗꯣꯛꯍꯟꯕꯗ ꯃꯇꯦꯡ ꯄꯥꯡꯂꯤꯕꯅꯤ꯫ ꯑꯇꯣꯞꯄ ꯑꯃꯅ ꯍꯛꯆꯥꯡ ꯁꯣꯟꯊꯕ ꯑꯃꯗꯤ ꯆꯣꯛꯊꯕ꯫ ꯑꯀꯤꯕ ꯐꯪꯅ ꯆꯣꯛꯊꯕ ꯍꯥꯏꯕꯁꯤ ꯍꯧꯖꯤꯛ ꯍꯧꯖꯤꯛꯀꯤ ꯑꯣꯏꯅ ꯑꯩꯈꯣꯏꯅ ꯌꯦꯡꯒꯗꯕ ꯀꯣꯚꯤꯗ-19 ꯚꯥꯏꯔꯁꯀꯤ ꯈꯨꯗꯝ ꯑꯃ ꯑꯣꯏꯕ ꯌꯥꯏ꯫ ꯍꯧꯖꯤꯛ ꯀꯣꯚꯤꯗ ꯄꯦꯁꯦꯟꯠ ꯀꯌꯥ ꯑꯃ ꯃꯈꯣꯏꯗ ꯂꯥꯏꯑꯣꯡꯁꯤꯡ ꯑꯣꯊꯣꯔꯛꯄ ꯍꯧꯔꯛꯇ꯭ꯔꯤꯉꯩꯒꯤ ꯃꯥꯡꯑꯣꯏꯅꯅ ꯌꯥꯝꯅ ꯀꯥ ꯍꯦꯟꯅ ꯆꯣꯛꯊꯕ ꯑꯃꯗꯤ ꯍꯛꯆꯥꯡ ꯋꯥꯕꯒꯤ ꯐꯤꯚꯝ ꯑꯃ ꯃꯥꯌꯣꯛꯅꯔꯦ꯫ ꯍꯛꯆꯥꯡ ꯁꯣꯟꯊꯕ, ꯆꯣꯛꯊꯕ ꯑꯃꯗꯤ ꯋꯥꯕ ꯍꯥꯏꯁꯤꯁꯨ ꯂꯥꯏꯅꯥ ꯑꯁꯤꯅ ꯅꯥꯕ ꯍꯧꯔꯛꯄꯒꯤ ꯃꯇꯝꯗ ꯊꯦꯡꯅꯕ ꯌꯥꯏ ꯑꯃꯗꯤ ꯂꯥꯏꯑꯣꯡ ꯑꯁꯤ ꯌꯥꯝꯅ ꯂꯥꯏꯅ ꯅꯥꯟꯊꯣꯛꯈꯤꯕ ꯈꯪꯍꯧꯗꯕ ꯌꯥꯏ ꯍꯥꯏꯅꯁꯨ ꯉꯁꯤꯒꯤ ꯂꯧꯁꯤꯡꯒꯤ ꯄꯨꯀꯩ ꯍꯦꯜꯊ ꯇꯤꯞꯁ ꯑꯁꯤꯅ ꯃꯈꯥ ꯇꯥꯅꯁꯨ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯃꯔꯨꯑꯣꯏꯕ ꯀꯟꯇꯦꯟꯠꯁꯤꯡ ꯇꯦꯟꯇꯛ ꯇꯦꯟꯇꯛꯅ ꯃꯌꯥꯝꯗ ꯁꯤꯌꯔ ꯇꯧꯖꯒꯦ꯫ ꯀꯟꯇꯦꯟꯃꯦꯟꯠ ꯖꯣꯟ ꯑꯃꯁꯨꯡ ꯀꯥꯔꯐ꯭ꯌꯨ ꯏꯂꯤꯒꯦꯜꯅꯤ ꯍꯥꯏꯗꯨꯅ DC ꯇꯔꯦꯠ ꯑꯃꯁꯨꯡ SP ꯇꯔꯦꯠꯀꯤ ꯃꯊꯛꯇ ꯋꯥꯀꯠꯂꯛꯂꯦ꯫ ꯍꯥꯏ ꯀꯣꯔꯠꯅ ꯖꯨꯟ 2 ꯐꯥꯎꯕꯒꯤ ꯃꯅꯨꯡꯗ ꯄꯥꯎꯈꯨꯝ ꯄꯤꯔꯛꯅꯕ ꯈꯪꯍꯟꯈ꯭ꯔꯦ꯫ ꯃꯅꯤꯄꯨꯔ ꯂꯩꯉꯥꯛꯀꯤ ꯃꯥꯏꯀꯩꯗꯒꯤ ꯃꯅꯤꯄꯨꯔ ꯁ꯭ꯇꯦꯠ ꯗꯤꯖꯥꯁꯇꯔ ꯃꯦꯅꯦꯖꯃꯦꯟꯠꯒꯤ ꯁ꯭ꯇꯦꯠ ꯑꯦꯛꯖꯤꯀ꯭ꯌꯨꯇꯤꯚ ꯀꯃꯤꯇꯤꯒꯤ ꯆꯤꯌꯔꯃꯦꯟꯁꯨ ꯑꯣꯏꯔꯤꯕ ꯆꯤꯐ ꯁꯦꯀ꯭ꯔꯦꯇꯔꯤꯅ ꯑꯦꯄ꯭ꯔꯤꯜ 29, 2021 ꯑꯃꯁꯨꯡ ꯃꯦ 4, 2021ꯗ ꯊꯣꯛꯈꯤꯕ ꯑꯣꯔꯗꯔꯁꯤꯡꯒꯤ ꯃꯇꯨꯡ ꯏꯟꯅ ꯏꯝꯐꯥꯜ ꯃ꯭ꯌꯨꯅꯤꯁꯤꯄꯥꯜ ꯀꯥꯎꯟꯁꯤꯜꯒꯤ ꯑꯦꯔꯤꯌꯥꯁꯤꯡ ꯌꯥꯎꯅ ꯒ꯭ꯔꯦꯇꯔ ꯏꯝꯐꯥꯜꯗ ꯀꯟꯇꯦꯟꯃꯦꯟꯠ ꯖꯣꯟ ꯊꯝꯖꯤꯟꯈꯤꯕ ꯑꯃꯁꯨꯡ ꯊꯥ ꯑꯁꯤꯒꯤ 6 ꯑꯃꯁꯨꯡ 7ꯇ ꯊꯣꯛꯈꯤꯕ ꯃꯈꯥ ꯇꯥꯕ ꯑꯣꯔꯗꯔꯁꯤꯡꯗꯅ ꯀꯟꯇꯦꯟꯃꯦꯟꯠ ꯖꯣꯟꯒꯤ ꯑꯊꯤꯡꯕ ꯁꯥꯡꯗꯣꯛꯍꯟꯈꯤꯕꯒ ꯂꯣꯏꯅꯅ ꯏꯝꯐꯥꯜ ꯏꯁ ꯑꯃꯁꯨꯡ ꯋꯦꯁ ꯗꯤꯁꯇ꯭ꯔꯤꯛ ꯌꯥꯎꯅ ꯗꯤꯁꯇ꯭ꯔꯤꯛ ꯇꯔꯦꯠꯇ ꯀꯥꯔꯐ꯭ꯌꯨꯒꯤ ꯑꯊꯤꯡꯕ ꯊꯝꯖꯤꯟꯈꯤꯕ ꯊꯧꯑꯣꯡ ꯑꯁꯤ ꯏꯂꯤꯒꯦꯜꯅꯤ ꯑꯃꯁꯨꯡ ꯀꯟꯁꯇꯤꯇ꯭ꯌꯨꯁꯟ ꯑꯣꯐ ꯏꯟꯗꯤꯌꯥꯅ ꯄꯤꯕ ꯃꯤꯌꯥꯝꯒꯤ ꯐꯟꯗꯥꯃꯦꯟꯇꯦꯜ ꯔꯥꯏꯠꯁꯤꯡ ꯚꯥꯏꯑꯣꯂꯦꯠ ꯇꯧꯕꯅꯤ ꯍꯥꯏꯗꯨꯅ ꯗꯤꯁꯇ꯭ꯔꯤꯛ ꯇꯔꯦꯠꯀꯤ ꯗꯤꯄꯨꯇꯤ ꯀꯃꯤꯁꯅꯔꯁꯤꯡ ꯑꯃꯁꯨꯡ ꯄꯨꯂꯤꯁꯀꯤ SPꯁꯤꯡ ꯌꯥꯎꯅ ꯃꯀꯣꯛ ꯊꯣꯡꯕ ꯑꯣꯐꯤꯁꯤꯌꯦꯜ ꯑꯅꯤꯒꯒꯤ ꯃꯊꯛꯇ ꯍꯥꯏ ꯀꯣꯔꯠ ꯑꯣꯐ ꯃꯅꯤꯄꯨꯔꯗ ꯋꯥꯀꯠꯂꯛꯈ꯭ꯔꯦ꯫ ꯋꯥꯀꯠ ꯑꯗꯨ ꯀꯣꯔꯠ ꯑꯁꯤꯗ ꯄꯕ꯭ꯂꯤꯛ ꯏꯟꯇꯔꯦꯁ ꯂꯤꯇꯤꯒꯦꯁꯟ, PIL ꯑꯣꯏꯅ ꯐꯥꯏꯜ ꯇꯧꯔꯛꯈꯤꯕꯅꯤ꯫ ꯉꯔꯥꯡ ꯀꯣꯔꯠ ꯑꯁꯤꯗ ꯍꯥꯏꯔꯤꯕ ꯋꯥꯀꯠ ꯑꯁꯤ ꯐꯥꯏꯜ ꯇꯧꯔꯛꯈꯤꯕ ꯄꯤꯇꯤꯁꯅꯔ ꯑꯗꯨꯒꯤ ꯃꯃꯤꯡ ꯑꯔꯤꯕꯝ ꯖꯟꯀꯤꯅꯥꯊ, ꯆꯍꯤ 28 ꯀꯧꯏ, ꯄꯣꯔꯣꯝꯄꯥꯠ ꯊꯋꯥꯟꯊꯥꯕ ꯂꯩꯀꯥꯏꯗꯒꯤ A ꯎꯃꯟꯗꯥꯏꯒꯤ ꯃꯆꯥꯅꯨꯄꯥꯅꯤ ꯍꯥꯏꯅꯁꯨ ꯄꯥꯎꯁꯤꯅ ꯄꯜꯂꯤ꯫ ꯑꯇꯣꯞꯄ ꯄꯥꯎ ꯈꯔꯅ ꯑꯃꯨꯛ ꯗꯣꯛꯇꯔꯁꯤꯡ ꯃꯁꯥꯒꯤ ꯄꯣꯁꯇꯤꯡꯗ ꯂꯩꯅꯕ ꯈꯪꯍꯟꯈ꯭ꯔꯦ, ꯎꯈ꯭ꯔꯨꯜꯒꯤ ꯗꯣꯛꯇꯔ ꯇꯔꯨꯛꯇ ꯅꯣꯇꯤꯁ ꯊꯥꯈ꯭ꯔꯦ꯫ ꯃꯅꯤꯄꯨꯔ ꯒꯣꯚꯔꯟꯃꯦꯟꯠꯀꯤ ꯍꯦꯜꯊ ꯗꯤꯄꯥꯔꯠꯃꯦꯟꯠꯀꯤ ꯗꯥꯏꯔꯦꯛꯇꯔ ꯗꯥꯛꯇꯔ K ꯔꯥꯖꯣꯅ ꯑꯣꯔꯗꯔ ꯑꯃ ꯊꯣꯛꯇꯨꯅ ꯗꯣꯛꯇꯔ ꯑꯃꯁꯨꯡ ꯍꯦꯜꯊꯀꯤ ꯁ꯭ꯇꯥꯐꯁꯤꯡ ꯃꯁꯥꯒꯤ ꯄꯣꯁꯇꯤꯡ ꯃꯐꯝꯗ ꯃꯤꯠ ꯅꯥ ꯁꯤꯡꯅ ꯂꯩꯅꯕ ꯈꯪꯍꯟꯈ꯭ꯔꯦ꯫ ꯀꯣꯚꯤꯗ-19ꯒꯤ ꯂꯥꯏꯆꯠ ꯑꯁꯤ ꯅꯣꯡꯃ ꯅꯣꯡꯃꯒꯤ ꯑꯁꯨꯝ ꯍꯦꯟꯖꯤꯜꯂꯛꯂꯤꯕ ꯑꯁꯤ ꯌꯦꯡꯂꯒ ꯗꯤꯁꯇ꯭ꯔꯤꯛ ꯍꯣꯁꯄꯤꯇꯥꯜ, CHC, PHC, HWC ꯑꯃꯁꯨꯡ PHACꯁꯤꯡꯗ ꯄꯣꯁꯇꯤꯡ ꯂꯩꯔꯤꯕ ꯗꯣꯛꯇꯔ ꯑꯃꯁꯨꯡ ꯍꯦꯜꯊꯀꯤ ꯁ꯭ꯇꯥꯐꯁꯤꯡ ꯃꯁꯥ ꯃꯁꯥꯒꯤ ꯄꯣꯁꯇꯤꯡ ꯃꯐꯝꯁꯤꯡꯗ ꯂꯦꯡꯗꯅ ꯂꯩꯒꯗꯕꯅꯤ꯫ ꯍꯤꯔꯝ ꯑꯁꯤꯒꯤ ꯃꯇꯥꯡꯗ ꯆꯤꯐ ꯃꯦꯗꯤꯀꯦꯜ ꯑꯣꯐꯤꯁꯔꯁꯤꯡ, ꯃꯦꯗꯤꯀꯦꯜ ꯁꯨꯄꯔꯤꯟꯇꯦꯟꯗꯦꯟꯠꯁꯤꯡꯅ ꯈꯨꯗꯛꯇ ꯑꯦꯛꯁꯟ ꯂꯧꯈꯠꯀꯗꯕꯅꯤ ꯍꯥꯏꯅ ꯗꯥꯏꯔꯦꯛꯇꯔ ꯍꯦꯜꯊ ꯗꯥꯛꯇꯔ K ꯔꯥꯖꯣꯒꯤ ꯑꯣꯔꯗꯔ ꯑꯗꯨꯗ ꯄꯜꯂꯤ꯫ ꯅꯥꯀꯜ ꯑꯃꯔꯣꯝꯗ ꯎꯈ꯭ꯔꯨꯜ ꯗꯤꯁꯇ꯭ꯔꯤꯛ ꯍꯣꯁꯄꯤꯇꯥꯜꯗ ꯆꯍꯤ ꯑꯁꯤꯒꯤ ꯖꯅꯋꯥꯔꯤ ꯑꯃꯁꯨꯡ ꯑꯦꯄ꯭ꯔꯤꯜ ꯊꯥꯗ ꯇ꯭ꯔꯥꯟꯁꯐꯔ ꯊꯥꯔꯛꯈꯤꯕ ꯗꯣꯛꯇꯔ ꯇꯔꯨꯛꯅ ꯃꯈꯣꯏ ꯃꯁꯥꯒꯤ ꯗ꯭ꯌꯨꯇꯤ ꯖꯣꯏꯟ ꯇꯧꯔꯗꯕꯒꯤ ꯃꯥꯌꯣꯛꯇ ꯂꯤꯒꯦꯜ ꯅꯣꯇꯤꯁ ꯏꯁꯨ ꯇꯧꯈ꯭ꯔꯦꯁꯨ ꯍꯥꯏꯔꯤ꯫ ꯎꯈ꯭ꯔꯨꯜ ꯗꯤꯁꯇ꯭ꯔꯤꯛꯇꯒꯤ ꯁꯣꯁꯤꯌꯦꯜ ꯑꯦꯛꯇꯤꯚꯤꯁ LM ꯊꯥꯟꯃꯤ ꯁꯤꯝꯔꯦ ꯀꯧꯕ ꯑꯃꯒꯤ ꯕꯤꯍꯥꯐꯇ ꯑꯦꯗꯚꯣꯀꯦꯠ ꯔꯥꯖꯦꯟ ꯄꯥꯎꯅ ꯗꯣꯛꯇꯔ ꯇꯔꯨꯛ ꯑꯗꯨꯗ ꯂꯤꯒꯦꯜ ꯅꯣꯇꯤꯁ ꯊꯥꯈ꯭ꯔꯦ ꯑꯃꯁꯨꯡ ꯈꯨꯗꯛꯇ ꯃꯈꯣꯏ ꯃꯁꯥꯒꯤ ꯄꯣꯁꯇꯤꯡ ꯃꯐꯝꯗ ꯔꯤꯄꯣꯔꯠ ꯇꯧꯅꯕ ꯈꯪꯍꯟꯈ꯭ꯔꯦꯁꯨ ꯍꯥꯏꯔꯤ꯫ ꯑꯇꯣꯞꯄ ꯄꯥꯎ ꯑꯃꯅ ꯑꯃꯨꯛ ꯐꯨꯗ ꯗꯦꯂꯤꯚꯔꯤ ꯁꯔꯚꯤꯁ ꯇꯧꯔꯨꯕꯁꯤꯡ ꯄꯨꯂꯤꯁꯅ ꯐꯥꯖꯤꯜꯂꯨꯔꯦ꯫ ꯀꯣꯚꯤꯗ-19 ꯂꯥꯏꯆꯠ ꯑꯁꯤꯒꯤ ꯆꯦꯛꯁꯤꯟ ꯊꯧꯔꯥꯡ ꯑꯣꯏꯅ ꯒꯣꯚꯔꯟꯃꯦꯟꯠꯅ ꯊꯝꯂꯤꯕ ꯀꯥꯔꯐ꯭ꯌꯨ ꯃꯅꯨꯡꯗ ꯐꯨꯗ ꯗꯦꯂꯤꯚꯔꯤ ꯁꯔꯚꯤꯁꯁꯤꯡ ꯀꯣꯝꯊꯣꯛꯂꯒꯁꯨ ꯉꯁꯤ ꯅꯨꯃꯤꯗꯥꯡ ꯁꯒꯣꯜꯕꯟ ꯇꯦꯔꯥ ꯕꯖꯥꯔꯗ ꯗ꯭ꯌꯨꯇꯤ ꯇꯥꯕ ꯄꯨꯂꯤꯁꯀꯤ ꯇꯤꯝꯅ ꯗꯤꯇꯦꯟ ꯇꯧꯗꯨꯅ ꯊꯝꯂꯨꯔꯦ ꯍꯥꯏꯔꯤ꯫ ꯒꯣꯚꯔꯟꯃꯦꯟꯠꯅ ꯀꯥꯔꯐ꯭ꯌꯨ ꯂꯥꯎꯊꯣꯛꯈꯤꯕꯅ ꯀꯅꯥꯒꯨꯝꯕ ꯑꯃꯠꯇ ꯃꯌꯨꯝꯗꯒꯤ ꯃꯄꯥꯟ ꯊꯣꯛꯅꯗꯅ ꯂꯩꯔꯤ꯫ ꯐꯨꯗ ꯗꯦꯂꯤꯚꯔꯤ ꯁꯔꯚꯤꯁ ꯇꯧꯔꯤꯕꯁꯤꯡ ꯑꯁꯤꯒꯤ ꯈꯨꯠꯊꯥꯡꯗ ꯆꯥꯅꯕ ꯄꯣꯠꯂꯝꯁꯤꯡ ꯑꯁꯤ ꯂꯧꯅꯔꯤꯕꯅꯤ꯫ ꯑꯗꯨꯕꯨ ꯐꯨꯗ ꯗꯦꯂꯤꯚꯔꯤ ꯁꯔꯚꯤꯁ ꯇꯧꯔꯤꯕꯁꯤꯡ ꯁꯒꯣꯜꯕꯟ ꯇꯦꯔꯥ ꯕꯖꯥꯔꯗ ꯗ꯭ꯌꯨꯇꯤ ꯇꯧꯕ ꯄꯨꯂꯤꯁꯅ ꯃꯈꯣꯏꯕꯨ ꯃꯐꯝ ꯑꯗꯨꯗ ꯐꯥꯖꯤꯜꯂꯒ ꯊꯝꯈꯤ꯫ ꯑꯗꯨꯕꯨ ꯃꯈꯣꯏ ꯀꯣꯟꯅꯊꯪꯗ ꯊꯥꯗꯣꯛꯈꯤ ꯍꯥꯏꯔꯤ꯫ ꯐꯨꯗ ꯗꯦꯂꯤꯚꯔꯤ ꯁꯔꯚꯤꯁ ꯆꯠꯂꯨꯕꯁꯤꯡ ꯗꯤꯇꯦꯟ ꯇꯧꯕꯤꯔꯦ ꯍꯥꯏꯕꯒꯤ ꯚꯤꯗꯤꯑꯣ ꯐꯨꯇꯦꯖ ꯑꯅꯤ ꯁꯣꯁꯤꯌꯦꯜ ꯃꯤꯗꯤꯌꯥꯗ ꯚꯥꯏꯔꯦꯜ ꯆꯠꯈꯤ꯫ ꯀꯣꯚꯤꯗ-19ꯒꯤ ꯃꯇꯝ ꯑꯁꯤꯗ ꯑꯃꯁꯨꯡ ꯐꯨꯗ ꯗꯦꯂꯤꯚꯔꯤ ꯁꯔꯚꯤꯁ ꯇꯧꯔꯤꯕꯁꯤꯡꯅꯁꯨ ꯃꯤꯌꯥꯝꯗ ꯑꯆꯧꯕ ꯃꯇꯦꯡ ꯑꯃ ꯄꯥꯡꯂꯤꯕꯅꯤ꯫ ꯃꯄꯥꯟ ꯊꯣꯛꯄꯗ ꯀꯤꯅꯔꯕ ꯃꯇꯝ ꯑꯁꯤꯗ ꯃꯤꯌꯥꯝꯒꯤ ꯆꯥꯅꯕꯁꯤꯡ ꯌꯨꯝ ꯌꯨꯝ ꯌꯧꯍꯟꯕꯒꯤ ꯆꯥꯎꯔꯕ ꯊꯧꯗꯥꯡ ꯂꯧꯔꯤꯕꯅꯤ꯫ ꯃꯈꯣꯏꯁꯨ ꯒꯣꯚꯔꯟꯃꯦꯟꯠꯅ ꯂꯥꯎꯊꯣꯛꯂꯤꯕ ꯀꯣꯚꯤꯗ-19ꯒꯤ ꯒꯥꯏꯗꯂꯥꯏꯟꯁꯤꯡ ꯉꯥꯛꯅ ꯂꯥꯏꯆꯠ ꯑꯁꯤ ꯊꯦꯡꯅꯕꯗ ꯑꯆꯧꯕ ꯊꯧꯗꯥꯡ ꯂꯧꯔꯤꯕꯅꯤ꯫ ꯑꯃꯁꯨꯡ ꯃꯁꯤꯗ ꯄꯨꯂꯤꯁꯅ ꯐꯥꯖꯤꯜꯂꯒ ꯊꯝꯕꯤꯕ ꯍꯥꯏꯕꯁꯤ ꯃꯈꯥ ꯇꯥꯅ ꯇꯧꯍꯟꯅꯤꯡꯗꯦ ꯍꯥꯏꯅ ꯐꯨꯗ ꯗꯦꯂꯤꯚꯔꯤ ꯁꯔꯚꯤꯁ ꯇꯧꯔꯤꯕꯁꯤꯡꯅ ꯐꯣꯡꯗꯣꯔꯛꯂꯤ꯫ ꯑꯃꯔꯣꯝꯗ, ꯃꯅꯤꯄꯨꯔ ꯄꯨꯂꯤꯁꯅ ꯉꯁꯤ ꯇꯣꯉꯥꯟ ꯇꯣꯉꯥꯟꯕ ꯃꯐꯝꯗ ꯂꯧꯈꯠꯈꯤꯕ ꯆꯦꯛꯁꯤꯟ ꯊꯧꯔꯥꯡꯒꯤ ꯃꯅꯨꯡꯗ ꯒꯣꯚꯔꯟꯃꯦꯟꯠꯅ ꯀꯣꯚꯤꯗ-19ꯒꯤ ꯄꯤꯔꯤꯕ ꯒꯥꯏꯗꯂꯥꯏꯟꯁ ꯊꯨꯒꯥꯏꯕꯅꯤ ꯍꯥꯏꯕ ꯃꯤꯑꯣꯏ 237 ꯗꯤꯇꯦꯟ ꯇꯧꯕꯒ ꯂꯣꯏꯅꯅ ꯃꯈꯣꯏꯗꯒꯤ ꯐꯥꯏꯟ ꯑꯣꯏꯅ ꯂꯨꯄꯥ 91,650 ꯈꯣꯝꯒꯠꯈꯤ ꯍꯥꯏꯅ ꯃꯅꯤꯄꯨꯔ ꯄꯨꯂꯤꯁ ꯗꯤꯄꯥꯔꯠꯃꯦꯟꯠꯀꯤ ꯀꯣꯚꯤꯗ-19 ꯅꯣꯗꯦꯜ ꯑꯣꯐꯤꯁꯔ IGP ꯑꯣꯞꯁ ꯏ ꯄ꯭ꯔꯤꯌꯣꯀꯨꯃꯥꯔ ꯁꯤꯡꯍꯒꯤ ꯆꯦꯔꯣꯜ ꯑꯃꯅꯁꯨ ꯃꯈꯥ ꯇꯥꯅ ꯐꯣꯡꯗꯣꯔꯛꯂꯤ꯫ ꯂꯣꯏꯁꯤꯜꯂꯛꯄ ꯑꯣꯏꯅ ꯃꯔꯨꯑꯣꯏꯕ ꯄꯥꯎ ꯑꯃꯅ, ꯏꯖꯤꯞꯅ ꯌꯥꯁꯤꯟꯅꯅꯕ ꯄꯨꯔꯛꯅꯕ ꯍꯣꯠꯅꯔꯕꯁꯨ ꯍꯃꯥꯁ ꯑꯃꯁꯨꯡ ꯏꯖꯔꯦꯜꯅ ꯑꯀꯟꯕ ꯃꯑꯣꯡꯗ ꯈꯨꯠ ꯊꯥꯅꯔꯤ꯫ ꯒꯥꯖꯥ ꯁ꯭ꯇ꯭ꯔꯤꯞꯇ ꯁꯥꯁꯟ ꯇꯧꯕ ꯄꯦꯂꯦꯁꯇꯤꯅꯤꯌꯟꯁ ꯃꯤꯂꯤꯇꯦꯟꯠ ꯒ꯭ꯔꯨꯞ ꯍꯃꯥꯁ ꯑꯃꯁꯨꯡ ꯏꯖꯔꯦꯜꯒꯤ ꯃꯔꯛꯇ ꯂꯥꯟ ꯊꯣꯛꯂꯤꯕꯁꯤ ꯌꯥꯁꯤꯟꯅꯅꯕ ꯄꯨꯔꯛꯅꯕꯒꯤꯗꯃꯛ ꯏꯖꯤꯞꯁꯤꯌꯟ ꯅꯦꯒꯣꯁꯤꯌꯦꯇꯔꯁꯤꯡꯅ ꯀꯟꯅ ꯍꯣꯠꯅꯔꯕꯁꯨ ꯅꯥꯀꯜ ꯑꯅꯤꯒꯤ ꯃꯔꯛꯇ ꯃꯤꯁꯥꯏꯜ ꯆꯥ ꯀꯌꯥ ꯀꯥꯞꯁꯤꯟꯅꯗꯨꯅ ꯑꯀꯟꯕ ꯃꯑꯣꯡꯗ ꯈꯨꯠ ꯊꯣꯛꯅꯔꯤ꯫ ꯏꯪ 2014ꯗ ꯒꯥꯖꯥ ꯁ꯭ꯇ꯭ꯔꯤꯞꯇ ꯄꯥꯛ ꯁꯟꯅ ꯃꯥꯡ ꯇꯥꯛꯈꯤꯕ ꯂꯟ ꯌꯥꯎꯅ ꯃꯃꯥꯡꯗ ꯈꯨꯠ ꯊꯣꯛꯅꯕꯁꯤꯡꯗꯤ ꯌꯥꯝꯅ ꯂꯥꯏꯔ ꯅꯪꯕ ꯒꯥꯖꯥ ꯑꯃꯁꯨꯡ ꯏꯖꯔꯦꯜꯒꯤ ꯂꯣꯟꯅꯕ ꯃꯐꯝꯗꯗ ꯊꯣꯛꯈꯤꯕꯅꯤ꯫ ꯑꯗꯨꯕꯨ ꯍꯟꯗꯛꯀꯤ ꯂꯥꯟꯁꯤꯗꯤ ꯏꯖꯔꯦꯜꯒꯤ ꯃꯐꯝ ꯀꯌꯥꯗꯁꯨ ꯁꯟꯗꯣꯛꯂꯤ꯫ ꯏꯪ 2000ꯗ ꯄꯦꯂꯦꯁꯇꯤꯅꯤꯌꯟꯁ ꯏꯟꯇꯤꯐꯥꯗ ꯅꯠꯇ꯭ꯔꯒ ꯏꯍꯧ ꯊꯣꯛꯈꯤꯕ ꯑꯗꯨꯒꯤ ꯃꯇꯨꯡꯗꯒꯤ ꯌꯥꯝꯅ ꯍꯦꯟꯅ ꯄꯥꯛ ꯁꯟꯅ ꯍꯤꯡꯁꯥꯒꯤ ꯊꯧꯗꯣꯛ ꯊꯣꯛꯂꯤ꯫ ꯒꯥꯖꯥ ꯁ꯭ꯇ꯭ꯔꯤꯞꯇ ꯕꯦꯁ ꯇꯧꯕ ꯍꯃꯥꯁ ꯑꯃꯁꯨꯡ ꯏꯁꯂꯥꯃꯤꯛ ꯖꯤꯍꯥꯗꯀꯤ ꯃꯤꯂꯤꯇꯦꯟꯠꯁꯤꯡꯅ ꯔꯣꯀꯦꯠ ꯆꯥ ꯀꯌꯥ ꯀꯥꯞꯁꯤꯜꯂꯛꯄ ꯑꯗꯨ ꯔꯣꯀꯦꯠ ꯈꯔꯗꯤ ꯇꯦꯜ ꯑꯕꯤꯕ ꯁꯍꯔ ꯐꯥꯎꯕ ꯌꯧꯔꯛꯂꯤ꯫ ꯏꯖꯔꯦꯂꯤ ꯃꯤꯂꯤꯇꯔꯤꯅꯁꯨ ꯍꯟꯕ ꯂꯩꯇꯕ ꯃꯑꯣꯡꯗ ꯒꯥꯖꯥꯗ ꯑꯦꯌꯔ ꯁ꯭ꯇ꯭ꯔꯥꯏꯛ ꯇꯧꯔꯤ꯫ ꯃꯁꯤꯒꯤ ꯂꯥꯟ ꯑꯁꯤ ꯈꯛꯇ ꯅꯠꯇꯅ ꯏꯖꯔꯦꯜꯒꯤ ꯃꯐꯝ ꯀꯌꯥꯗ ꯃꯨꯁꯂꯤꯝꯁꯤꯡꯒ ꯌꯤꯍꯨꯗꯤꯁꯤꯡꯒ ꯈꯨꯠ ꯊꯣꯛꯅꯕ, ꯃꯩ ꯊꯥꯗꯣꯛꯅꯕ ꯀꯌꯥ ꯌꯥꯎꯔꯤ꯫ ꯉꯁꯤ ꯃꯨꯁꯂꯤꯝꯁꯤꯡꯒꯤ ꯆꯥꯛꯍꯦꯟ ꯊꯥ ꯂꯣꯏꯁꯤꯟꯕ ꯅꯨꯃꯤꯠꯇ ꯃꯤꯂꯤꯇꯦꯟꯠꯁꯤꯡꯅ ꯔꯣꯀꯦꯠ ꯀꯌꯥꯃꯔꯨꯝ ꯀꯥꯞꯁꯤꯜꯂꯛꯈꯤ꯫ ꯍꯧꯖꯤꯛ ꯐꯥꯎꯕꯗ ꯃꯈꯣꯏꯅ ꯀꯥꯞꯁꯤꯜꯂꯛꯄ ꯔꯣꯀꯦꯠꯁꯤꯡ 1600 ꯍꯦꯟꯈ꯭ꯔꯦ꯫ ꯍꯧꯈꯤꯕ ꯅꯤꯡꯊꯧꯀꯥꯕꯗꯒꯤ ꯏꯖꯔꯦꯜꯅ ꯑꯦꯌꯔ ꯁ꯭ꯇ꯭ꯔꯥꯏꯛ ꯇꯧꯗꯨꯅ ꯈꯤꯟꯊꯍꯟꯈꯤꯕ ꯒꯥꯖꯥꯒꯤ ꯑꯋꯥꯡꯕ ꯕꯤꯜꯗꯤꯡ ꯃꯁꯤꯡꯁꯨ ꯑꯍꯨꯝ ꯁꯨꯈ꯭ꯔꯦ꯫ ꯒꯥꯖꯥꯒꯤ ꯍꯦꯜꯊ ꯃꯤꯅꯤꯁꯇ꯭ꯔꯤꯅ ꯐꯣꯡꯗꯣꯛꯈꯤꯕꯒꯤ ꯃꯇꯨꯡ ꯏꯟꯅ, ꯏꯖꯔꯦꯜꯒꯤ ꯑꯦꯌꯔ ꯁ꯭ꯇ꯭ꯔꯥꯏꯛꯅ ꯁꯤꯈꯤꯕ ꯄꯦꯂꯦꯁꯇꯤꯅꯤꯌꯟ ꯃꯁꯤꯡ ꯑꯁꯤ ꯑꯉꯥꯡ 17 ꯑꯃꯁꯨꯡ ꯅꯨꯄꯤ ꯇꯔꯦꯠ ꯌꯥꯎꯅ 83 ꯌꯧꯈ꯭ꯔꯦ ꯑꯃꯁꯨꯡ 480ꯒꯤ ꯃꯊꯛꯇ ꯁꯣꯛꯈ꯭ꯔꯦ ꯍꯥꯏꯔꯤ꯫ ꯏꯁꯂꯥꯃꯤꯛ ꯖꯤꯍꯥꯗꯅ ꯃꯈꯣꯏꯒꯤ ꯃꯤꯂꯤꯇꯦꯟꯠ ꯇꯔꯦꯠ ꯁꯤꯈ꯭ꯔꯦ ꯍꯥꯏꯅ ꯀꯟꯐꯥꯔꯝ ꯇꯧꯈꯤ꯫ ꯍꯃꯥꯁꯅꯁꯨ ꯃꯈꯣꯏꯒꯤ ꯁꯦꯅꯤꯌꯔ ꯀꯃꯥꯟꯗꯔ ꯑꯃ ꯌꯥꯎꯅ ꯃꯤꯂꯤꯇꯦꯟꯠ 13 ꯁꯤꯈ꯭ꯔꯦ ꯍꯥꯏꯅ ꯐꯣꯡꯗꯣꯛꯈꯤ꯫ ꯏꯖꯔꯦꯜꯅꯗꯤ ꯃꯈꯣꯏꯒꯤ ꯑꯦꯌꯔ ꯁ꯭ꯇ꯭ꯔꯥꯏꯛꯇ ꯍꯥꯠꯈꯤꯕ ꯃꯤꯂꯤꯇꯦꯟꯠ ꯃꯁꯤꯡ ꯑꯁꯤ ꯌꯥꯝꯅ ꯌꯥꯝꯃꯤ ꯍꯥꯏꯔꯤ꯫ ꯃꯤꯂꯤꯇꯦꯟꯠꯁꯤꯡꯒꯤ ꯑꯦꯇꯦꯛꯇ ꯏꯖꯔꯦꯜꯗꯁꯨ ꯃꯤ ꯇꯔꯦꯠ ꯁꯤꯈ꯭ꯔꯦ꯫ ꯃꯈꯣꯏꯗꯨꯒꯤ ꯃꯅꯨꯡꯗ ꯑꯦꯟꯇꯤ ꯇꯦꯡꯛ ꯃꯤꯁꯥꯏꯜ ꯀꯥꯞꯁꯤꯜꯂꯛꯄꯗ ꯁꯤꯈꯤꯕ ꯂꯥꯟꯃꯤ ꯑꯃ ꯑꯃꯁꯨꯡ ꯔꯣꯀꯦꯠ ꯑꯦꯇꯦꯛꯇ ꯁꯤꯈꯤꯕ ꯆꯍꯤ 6ꯇ ꯉꯥꯏꯔꯤꯕ ꯑꯉꯥꯡ ꯑꯃ ꯌꯥꯎꯈꯤ ꯍꯥꯏꯔꯤ꯫ ꯏꯖꯔꯦꯜꯅ ꯑꯦꯌꯔ ꯁ꯭ꯇ꯭ꯔꯥꯏꯛ ꯇꯧꯔꯛꯄ ꯉꯝꯗꯅꯕꯒꯤꯗꯃꯛ ꯒꯥꯖꯥꯒꯤ ꯃꯤꯆꯝ ꯇꯥꯕ ꯃꯐꯝꯗꯒꯤ ꯍꯃꯁꯅ ꯔꯣꯀꯦꯠ ꯀꯌꯥ ꯂꯣꯟꯆ ꯇꯧꯔꯤꯕꯁꯤ ꯌꯨꯅꯥꯏꯇꯦꯗ ꯅꯦꯁꯟꯒꯤ ꯁꯦꯀ꯭ꯔꯦꯇꯔꯤ ꯖꯦꯅꯔꯦꯜ ꯑꯦꯟꯇꯣꯅꯤꯌꯣ ꯒꯨꯇꯦꯔꯦꯁꯅ ꯌꯥꯅꯤꯡꯗꯕ ꯐꯣꯡꯗꯣꯛꯈꯤ꯫ ꯃꯍꯥꯛꯅ ꯏꯖꯔꯦꯜꯒꯤ ꯃꯐꯝꯗꯁꯨ ꯈꯝ ꯊꯦꯡꯅ ꯃꯁꯥ ꯐꯥꯊꯅꯕ ꯑꯄꯤꯜ ꯇꯧꯈꯤ꯫ ꯌꯨꯅꯥꯏꯇꯦꯗ ꯁ꯭ꯇꯦꯠꯀꯤ ꯄ꯭ꯔꯁꯤꯗꯦꯟꯠ ꯖꯣ ꯕꯥꯏꯗꯦꯟꯅ ꯏꯖꯔꯦꯜꯒꯤ ꯄ꯭ꯔꯥꯏꯝ ꯃꯤꯅꯤꯁꯇꯔ ꯕꯦꯟꯖꯥꯃꯤꯟ ꯃꯁꯥꯗ ꯐꯣꯟ ꯇꯧꯗꯨꯅ ꯏꯖꯔꯦꯜꯒꯤ ꯃꯁꯥ ꯉꯥꯛꯊꯣꯛꯆꯅꯕꯒꯤ ꯍꯛ ꯁꯄꯣꯔꯠ ꯇꯧꯈꯤ꯫ ꯃꯔꯛꯁꯤꯗ ꯏꯖꯔꯦꯜ ꯃꯤꯂꯤꯇꯔꯤꯅ ꯐꯣꯡꯗꯣꯔꯛꯈꯤꯕꯒꯤ ꯃꯇꯨꯡ ꯏꯟꯅ, ꯄꯦꯂꯦꯁꯇꯤꯅꯤꯌꯟ ꯇꯦꯔꯣꯔꯤꯁꯁꯤꯡꯅ ꯍꯧꯖꯤꯛ ꯐꯥꯎꯕꯗ ꯔꯣꯀꯦꯠ 1600ꯀꯤ ꯃꯊꯛꯇ ꯀꯥꯞꯁꯤꯜꯂꯛꯈ꯭ꯔꯦ, ꯑꯗꯨꯒ ꯏꯖꯔꯦꯂꯤ ꯃꯤꯂꯤꯇꯔꯤꯅꯁꯨ ꯒꯥꯖꯥ ꯁ꯭ꯇ꯭ꯔꯤꯞꯇ ꯇꯥꯔꯒꯦꯠ 600 ꯔꯣꯝꯗ ꯑꯦꯇꯦꯛ ꯇꯧꯈ꯭ꯔꯦꯁꯨ ꯍꯥꯏꯔꯤ꯫ ꯀꯥꯞꯁꯤꯜꯂꯛꯈꯤꯕ ꯔꯣꯀꯦꯠꯁꯤꯡ ꯑꯗꯨ 400 ꯔꯣꯝꯗꯤ ꯒꯥꯖꯥꯗ ꯑꯗꯨꯃꯛ ꯇꯥꯁꯤꯟꯈꯤ꯫ ꯔꯣꯀꯦꯠꯁꯤꯡ ꯑꯁꯤ ꯉꯥꯛꯊꯣꯛꯂꯤꯕ ꯏꯖꯔꯦꯜꯒꯤ ꯑꯥꯏꯔꯟ ꯗꯨꯝ ꯑꯦꯌꯔ ꯗꯤꯐꯦꯟꯁ ꯁꯤꯁꯇꯦꯝꯒꯤ ꯃꯥꯏ ꯄꯥꯛꯄꯒꯤ ꯆꯥꯡ ꯑꯁꯤ ꯃꯈꯥ ꯇꯥꯅ ꯆꯥꯗ 90 ꯔꯣꯝ ꯑꯣꯏꯔꯤ ꯍꯥꯏꯅ ꯏꯖꯔꯦꯂꯤ ꯃꯤꯂꯤꯇꯔꯤ ꯁ꯭ꯄꯣꯛꯁꯃꯦꯟ ꯖꯣꯅꯥꯊꯟ ꯀꯣꯟꯔꯤꯛꯁꯅ ꯐꯣꯡꯗꯣꯛꯈꯤ꯫ ꯏꯖꯔꯦꯂꯤ ꯃꯤꯂꯤꯇꯔꯤꯅ ꯒꯥꯖꯥ ꯁ꯭ꯇ꯭ꯔꯤꯞꯇ ꯈꯨꯠ ꯊꯣꯛꯅꯈꯤꯕꯒꯤ ꯃꯔꯛꯇ ꯔꯣꯀꯦꯠ ꯁꯥꯐꯝ ꯑꯃꯁꯨꯡ ꯄꯥꯏꯐꯝ ꯌꯥꯎꯈꯤ ꯍꯥꯏꯔꯤ, ꯑꯃꯁꯨꯡ ꯇꯦꯔꯣꯔꯤꯁꯁꯤꯡꯒꯤ ꯂꯣꯠꯐꯝ ꯑꯣꯏꯅ ꯁꯤꯖꯤꯟꯅꯕ ꯑꯗꯨꯒ ꯃꯤ ꯌꯥꯝꯅ ꯀꯨꯡꯅ ꯇꯥꯕ ꯑꯦꯔꯤꯌꯥꯗ ꯁ꯭ꯀꯨꯜ ꯑꯃꯒꯤ ꯃꯈꯥꯗ ꯁꯥꯕ ꯁꯨꯔꯨꯡꯒꯤ ꯐꯦꯁꯤꯂꯤꯇꯤ ꯑꯃꯁꯨ ꯇꯥꯔꯒꯦꯠ ꯇꯧꯈꯤ ꯍꯥꯏꯅ ꯀꯣꯟꯔꯤꯛꯁꯅ ꯍꯥꯏꯈꯤ꯫ ꯑꯃꯁꯨꯡ ꯄꯦꯂꯦꯁꯇꯤꯅꯤꯌꯟ ꯃꯤꯂꯤꯇꯦꯟꯠꯁꯤꯡꯗꯤ ꯈꯨꯠꯂꯥꯏ ꯀꯌꯥꯝ ꯄꯥꯏꯕꯖꯥꯠꯅꯣ ꯍꯥꯏꯅ ꯃꯤꯗꯤꯌꯥꯅ ꯍꯪꯕꯗ, ꯁ꯭ꯄꯣꯛꯃꯦꯟ ꯑꯁꯤꯅ ꯆꯞ ꯆꯥꯅ ꯍꯥꯏꯈꯤꯗꯦ, ꯑꯗꯨꯕꯨ ꯃꯈꯣꯏ ꯃꯁꯤꯡ ꯌꯥꯝꯅꯗꯤ ꯄꯥꯏ ꯍꯥꯏꯅ ꯈꯨꯝꯈꯤ ꯍꯥꯏꯅ ꯄꯥꯎꯁꯤꯅ ꯃꯈꯥ ꯇꯥꯅ ꯐꯣꯡꯗꯣꯔꯛꯂꯤ꯫ ꯑꯗꯨꯒ ꯃꯌꯥꯝ, ꯍꯧꯖꯤꯛꯀꯤ ꯑꯣꯏꯅꯗꯤ ꯃꯇꯥꯡ ꯑꯁꯤꯗ ꯂꯣꯏꯁꯤꯟꯖꯔꯒꯦ꯫ ꯑꯗꯨꯒ ꯃꯔꯨꯑꯣꯏꯕ ꯏ-ꯄꯥꯎ ꯂꯩꯔꯒꯗꯤ ꯃꯌꯥꯝꯗ ꯃꯔꯛ ꯊꯠꯅ ꯑꯗꯨꯝ ꯃꯌꯥꯝꯗ ꯁꯤꯌꯔ ꯇꯧꯖꯔꯛꯀꯦ ꯍꯥꯏꯅ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯊꯝꯖꯔꯤ꯫ ꯑꯗꯨꯒ ꯄꯥꯊꯣꯛꯆꯈꯤꯕꯁꯤꯗ ꯃꯌꯥꯝ ꯁꯣꯏꯈꯤꯕ ꯂꯥꯟꯈꯤꯕ ꯀꯌꯥ ꯌꯥꯎꯔꯁꯨ ꯃꯌꯥꯝꯅ ꯉꯥꯛꯄꯤꯒꯅꯤ꯫ And thank you.